ꯃꯌꯥꯡ ꯏꯝꯐꯥꯜ ꯁꯦ ꯃꯤ ꯃꯌꯥꯡ ꯏꯝꯐꯥꯜ ꯕꯖꯥꯔꯁꯦ ꯃꯅꯨꯡꯗ ꯂꯩꯕꯅꯤꯅ ꯃꯤ ꯀꯅꯥꯝꯇꯅ ꯈꯪꯕ ꯉꯝꯗꯦꯕꯀꯣ. ꯁꯤ ꯒꯦꯠꯅꯤꯀꯣ. ꯁꯤꯅ ꯃꯌꯥꯡ ꯏꯝꯐꯥꯜ ꯇꯨ ꯀꯛꯆꯤꯡ ꯔꯣꯗꯅꯤꯀꯣ. ꯁꯦ ꯃꯌꯥꯝ ꯂꯣꯀꯦꯁꯟ ꯑꯃꯈꯛ ꯄꯤꯗ ꯌꯥꯗꯕꯩꯅꯤ. ꯁꯤꯁꯤꯅ ꯃꯌꯥꯡ ꯏꯝꯐꯥꯜ ꯇꯨ ꯀꯛꯆꯤꯡ, ꯑꯗꯒꯤ ꯁꯣꯝ ꯅꯥꯀꯟꯗ ꯂꯩꯁꯤꯅ ꯃꯌꯥꯡ ꯏꯝꯐꯥꯜ ꯇꯨ ꯏꯝꯐꯥꯜ, ꯑꯗꯨꯒ ꯑꯁꯤꯗ ꯊꯧꯗꯣꯛ ꯂꯩꯁꯤꯅ ꯃꯌꯥꯡ ꯏꯝꯐꯥꯜ ꯇꯨ ꯕꯤꯁꯦꯝꯄꯨꯔ ꯔꯣꯗ ꯑꯗꯨꯅꯤꯀꯣ. ꯃꯌꯥꯏꯁꯤꯗꯒꯤ ꯂꯥꯛꯑꯒ ꯁꯤꯒꯤ ꯏꯃꯣꯏꯅꯨ ꯁꯣꯞꯄꯤꯡ ꯀꯧꯋꯦꯕ. ꯁꯤꯒꯤ ꯗꯨꯀꯥꯟ ꯃꯊꯣꯟꯁꯦ. ꯁꯤꯒꯤ ꯏꯃꯣꯏꯅꯨ ꯁꯣꯞꯄꯤꯡꯁꯤꯒꯤ ꯗꯨꯀꯥꯟ ꯑꯃ ꯂꯩꯔꯦꯀꯣ. ꯑꯃ, ꯑꯅꯤ ꯂꯩꯔꯦ. ꯑꯅꯤꯒꯤ ꯃꯊꯪꯗ ꯑꯍꯨꯝ, ꯃꯔꯤꯁꯨꯕꯗ ꯂꯩꯔꯤꯁꯤ ꯊꯔꯣꯏꯒꯤ ꯃꯍꯥꯎ ꯍꯥꯏꯕꯅꯦꯕ. ꯃꯌꯥꯝ ꯊꯔꯣꯏꯒꯤ ꯃꯍꯥꯎꯗꯣ ꯁꯤꯗ ꯂꯩꯔꯦ. ꯂꯣꯀꯦꯁꯟ ꯇꯥꯛꯑꯣ ꯍꯥꯏꯕꯗꯨꯗ ꯇꯥꯛꯆꯕꯅꯤ ꯃꯌꯥꯝ. ꯊꯔꯣꯏꯒꯤ ꯃꯍꯥꯎ, ꯊꯔꯣꯏ ꯊꯣꯡꯕꯒꯤ ꯂꯣꯀꯦꯁꯟꯗꯨ ꯁꯤꯗ ꯂꯩꯔꯦ. ꯁꯤ ꯗꯨꯀꯥꯟ ꯃꯔꯤꯁꯨꯕꯁꯤꯗꯅꯤꯁꯦ, ꯃꯥꯂꯦꯝꯉꯥꯟꯕꯤꯒꯤ. ꯁꯤꯗꯩꯗ ꯐꯪꯉꯤꯕ ꯄꯣꯠꯁꯤꯡꯁꯤ ꯃꯌꯥꯝ ꯂꯣꯏꯅꯃꯛ ꯌꯦꯡꯕꯤꯔꯣ. ꯍꯧꯖꯤꯛ ꯑꯩ ꯃꯌꯥꯝꯗ ꯌꯦꯡꯍꯟꯖꯔꯛꯀꯦ ꯃꯊꯪ ꯑꯃꯠꯇ ꯆꯤꯊꯗꯅ. ꯃꯥꯒꯤ ꯁꯤꯗ ꯐꯪꯉꯤꯕꯁꯤꯡꯁꯤ. ꯁꯤ ꯈꯦꯆꯤꯅꯤ, ꯑꯗꯒꯤ ꯁꯤꯅ ꯀꯥꯡꯍꯧꯅꯤꯀꯣ, ꯑꯗꯒꯤ ꯁꯤꯅ ꯎꯇꯤꯅꯤ. ꯁꯤ ꯃꯌꯥꯝꯒꯤ ꯐꯪꯉꯤꯕꯁꯤꯡ ꯑꯁꯤ ꯂꯣꯏꯅꯃꯛꯅꯤ. ꯋꯥꯎ, ꯉꯥ ꯊꯣꯡꯕꯁꯤꯗꯤ ꯋꯥ ꯃꯅꯤꯟꯒ ꯀꯥꯔꯦ. ꯁꯤꯅ ꯊꯔꯣꯏꯅꯤ ꯃꯌꯥꯝ ꯂꯥꯛꯑꯣ. ꯁꯤꯗ ꯄꯣꯊꯥꯔꯒ ꯉꯥꯏꯍꯥꯛꯇꯪ ꯑꯍꯥꯎꯕꯁꯤ ꯇꯦꯁ ꯇꯧꯕꯤꯌꯣ. ꯑꯗꯨꯛꯀꯤ ꯃꯇꯤꯛ ꯃꯃꯤꯡ ꯆꯠꯂꯕ ꯃꯥꯒꯤ ꯃꯌꯥꯡ ꯏꯝꯐꯥꯜꯒꯤ ꯊꯔꯣꯏꯒꯤ ꯃꯍꯥꯎ. ꯗꯨꯀꯥꯟ ꯃꯔꯤꯁꯨꯕꯗ. ꯁꯦ ꯃꯌꯥꯡ ꯏꯝꯐꯥꯜ ꯇꯨ ꯀꯛꯆꯤꯡ ꯔꯣꯗꯀ ꯇꯥꯏꯅꯕ ꯁꯤ ꯅꯥꯀꯟꯗ ꯃꯌꯥꯝꯅ ꯈꯪꯅꯕ ꯁꯔꯃ ꯍꯣꯇꯦꯜ ꯍꯥꯏꯅ ꯑꯃ ꯂꯩꯔꯤꯁꯦ. ꯁꯤ ꯁꯔꯃ ꯍꯣꯇꯦꯜ ꯂꯩꯔꯤꯁꯦ. ꯁꯤꯒꯤ ꯍꯦꯛ ꯑꯣꯄꯣꯖꯤꯠ ꯁꯣꯝ ꯅꯥꯀꯟꯗ ꯁꯨꯃꯥꯏꯅ ꯏꯃꯣꯏꯅꯨ ꯁꯣꯞꯄꯤꯡ ꯂꯩꯁꯦ. ꯏꯃꯣꯏꯅꯨ ꯁꯣꯞꯄꯤꯡꯁꯤꯒꯤ ꯍꯦꯛ ꯗꯨꯀꯥꯟ ꯃꯔꯤꯁꯨꯕꯁꯤꯗ ꯃꯌꯥꯝ ꯂꯦꯡꯁꯤꯟꯕꯤꯔꯣ. ꯃꯊꯦꯜ ꯂꯨꯀꯣꯏ ꯁꯨꯅ ꯐꯪꯉꯦ. ꯈꯦꯆꯤꯗꯒꯤ, ꯉꯥ ꯊꯣꯡꯕꯗꯒꯤ, ꯊꯔꯣꯏ ꯊꯣꯡꯕꯗꯒꯤ ꯃꯍꯥꯎꯕꯁꯦ ꯆꯥꯕꯤꯍꯧ. ꯆꯥꯍꯧꯗ꯭ꯔꯕ ꯇꯥꯔꯒꯗꯤ ꯅꯤꯡꯉꯝꯖꯔꯣꯏ. ꯂꯥꯛꯄꯤꯌꯨ ꯃꯌꯥꯝ ꯄꯨꯝꯅꯃꯛ.